ꯄꯍꯜꯒꯥꯝ ꯇꯦꯔꯔ ꯑꯦꯇꯦꯛ ꯃꯇꯨꯡ ꯏꯟꯗꯤꯌꯥ ꯂꯩꯉꯥꯛꯅ ꯄꯣꯂꯤꯇꯤꯀꯦꯜ ꯄꯥꯔꯇꯤ ꯄꯨꯝꯅꯃꯛꯀꯤ ꯑꯣꯏꯕ ꯃꯤꯐꯝ ꯑꯃ ꯀꯧꯈ꯭ꯔꯦ꯫ ꯂꯩꯕꯥꯛ ꯑꯁꯤꯗ ꯂꯩꯔꯤꯕ ꯄꯥꯀꯤꯁꯇꯥꯟ ꯃꯆꯥꯁꯤꯡꯒꯤ ꯚꯤꯖꯥ ꯄꯔꯃꯤꯠ ꯄꯨꯝꯅꯃꯛ ꯀꯛꯈ꯭ꯔꯦ꯫ ꯑꯇꯥꯔꯤ ꯏꯟꯇꯤꯒ꯭ꯔꯦꯇꯦꯗ ꯆꯦꯛ ꯄꯣꯁꯠ ꯊꯤꯡꯖꯤꯟꯈꯤꯕꯒꯤ ꯃꯊꯛꯇ ꯏꯟꯗꯁ ꯋꯥꯇꯔꯁ ꯇ꯭ꯔꯤꯇꯤ ꯍꯟꯗꯣꯛꯈ꯭ꯔꯦ꯫ ꯇꯦꯔꯣꯔꯤꯁꯠꯁꯤꯡꯅ ꯄꯍꯜꯒꯥꯝꯗ ꯇꯦꯔꯔ ꯑꯦꯇꯦꯛ ꯆꯠꯊꯗꯨꯅ ꯂꯝꯀꯣꯏꯕ 26 ꯍꯥꯠꯈ꯭ꯔꯕ ꯃꯇꯨꯡ ꯂꯩꯕꯥꯛ ꯑꯁꯤꯅ ꯂꯧꯔꯤꯕ ꯃꯔꯨꯑꯣꯏꯕ ꯈꯣꯡꯊꯥꯡꯁꯤꯡ ꯂꯧꯈꯠꯅꯕ ꯏꯟꯗꯤꯌꯥ ꯂꯩꯉꯥꯛꯅ ꯄꯣꯂꯤꯇꯤꯀꯦꯜ ꯄꯥꯔꯇꯤ ꯄꯨꯝꯅꯃꯛꯀꯤ ꯑꯣꯏꯕ ꯃꯤꯐꯝ ꯑꯃ ꯉꯁꯤ ꯅ꯭ꯌꯨ ꯗꯦꯜꯂꯤꯗ ꯀꯧꯈ꯭ꯔꯦ꯫ ꯄꯥꯎꯒꯤ ꯂꯤꯈꯨꯟ ꯃꯇꯨꯡ ꯏꯟꯅ ꯃꯤꯐꯝ ꯑꯁꯤ ꯉꯁꯤ ꯅꯨꯃꯤꯗꯥꯡꯋꯥꯏꯔꯝ ꯄꯨꯡ 6 ꯇꯥꯕ ꯃꯇꯝꯗ ꯂꯩꯕꯥꯛ ꯑꯁꯤꯒꯤ ꯀꯣꯅꯨꯡ ꯅ꯭ꯌꯨ ꯗꯦꯜꯂꯤꯗ ꯂꯩꯕ ꯄꯥꯔꯂꯥꯃꯦꯟꯠ ꯍꯥꯎꯁꯀꯤ ꯀꯝꯄ꯭ꯂꯦꯛꯁꯇ ꯆꯠꯊꯔꯕ ꯌꯥꯏ ꯍꯥꯏꯅ ꯄꯥꯅꯔꯤ꯫ ꯑꯃꯔꯣꯝꯗ, USꯀꯤ ꯈꯣꯡꯆꯠꯇ ꯂꯩꯔꯤꯕ ꯀꯣꯡꯒ꯭ꯔꯦꯁ ꯂꯨꯆꯤꯡꯕ ꯔꯥꯍꯨꯜ ꯒꯥꯟꯙꯤꯁꯨ ꯃꯍꯥꯛꯀꯤ ꯈꯣꯡꯆꯠ ꯑꯗꯨ ꯇꯦꯟꯁꯤꯟꯗꯨꯅ ꯍꯜꯂꯛꯈꯤꯕꯒ ꯂꯣꯏꯅꯅ ꯀꯣꯡꯒ꯭ꯔꯦꯁ ꯋꯥꯔꯀꯤꯡ ꯀꯃꯤꯇꯤꯒꯤ ꯃꯤꯐꯝꯗ ꯁꯔꯨꯛ ꯌꯥꯈ꯭ꯔꯦ꯫ ꯅꯥꯀꯜ ꯑꯃꯔꯣꯝꯗ, ꯄꯍꯜꯒꯥꯝ ꯇꯦꯔꯔ ꯑꯦꯇꯦꯛꯀꯤ ꯃꯇꯨꯡꯗ ꯏꯟꯗꯤꯌꯥꯅ ꯌꯨꯝꯊꯪꯅꯔꯤꯕ ꯄꯥꯀꯤꯁꯇꯥꯟꯒ ꯀꯨꯝꯖꯥ 1960ꯗꯒꯤ ꯆꯠꯅꯔꯛꯈꯤꯕ ꯏꯟꯗꯁ ꯋꯥꯇꯔꯁ ꯇ꯭ꯔꯤꯇꯤ ꯍꯟꯗꯣꯛꯈꯤꯕꯒ ꯂꯣꯏꯅꯅ ꯑꯇꯥꯔꯤꯒꯤ ꯏꯟꯇꯤꯒ꯭ꯔꯦꯇꯦꯗ ꯆꯦꯛ ꯄꯣꯁꯠ ꯈꯨꯗꯛꯇꯒꯤ ꯃꯊꯧ ꯇꯧꯕ ꯂꯦꯞꯈ꯭ꯔꯦ꯫ ꯉꯔꯥꯡ ꯅꯨꯃꯤꯗꯥꯡ ꯑꯊꯦꯡꯕꯗ ꯗꯦꯜꯂꯤꯗ ꯂꯩꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯌꯨꯝꯗ ꯄꯥꯡꯊꯣꯛꯈꯤꯕ ꯀꯦꯕꯤꯅꯦꯠ ꯀꯃꯤꯇꯤ ꯑꯣꯟ ꯁꯦꯀ꯭ꯌꯨꯔꯤꯇꯤꯒꯤ ꯃꯤꯐꯝꯗ ꯍꯧꯖꯤꯛ ꯂꯩꯔꯤꯕ ꯁꯦꯀ꯭ꯌꯨꯔꯤꯇꯤ ꯁꯤꯆꯨꯋꯦꯁꯟ ꯌꯦꯡꯁꯤꯟꯈꯤꯕꯒ ꯂꯣꯏꯅꯅ ꯐꯣꯔꯁ ꯄꯨꯝꯅꯃꯛꯅ ꯍꯥꯏ ꯚꯤꯖꯤꯜ ꯉꯥꯛꯅ ꯆꯠꯅꯕꯁꯨ ꯈꯪꯍꯟꯈꯤ꯫ ꯃꯤꯐꯝ ꯑꯁꯤꯒꯤ ꯃꯇꯨꯡꯗ ꯐꯣꯔꯦꯟ ꯁꯦꯀ꯭ꯔꯦꯇꯔꯤ ꯕꯤꯀ꯭ꯔꯝ ꯃꯤꯁ꯭ꯔꯤꯅ ꯄꯥꯎꯃꯤꯁꯤꯡꯗ ꯐꯣꯡꯗꯣꯔꯛꯄꯒꯤ ꯃꯇꯨꯡ ꯏꯟꯅ, ꯁꯥꯔꯛ ꯚꯤꯖꯥ ꯑꯦꯛꯖꯝꯁꯟ ꯁ꯭ꯀꯤꯝ, SVES ꯚꯤꯖꯥꯒꯤ ꯃꯈꯥꯗ ꯏꯟꯗꯤꯌꯥꯗ ꯂꯥꯛꯈꯤꯕ ꯄꯥꯀꯤꯁꯇꯥꯅꯤꯁꯤꯡ ꯄꯔꯃꯤꯠ ꯄꯤꯗꯕꯒ ꯂꯣꯏꯅꯅ ꯍꯥꯟꯅ ꯚꯤꯖꯥ ꯐꯪꯗꯨꯅ ꯂꯩꯕꯥꯛ ꯑꯁꯤꯗ ꯂꯩꯔꯤꯕ ꯄꯥꯀꯤꯁꯇꯥꯅꯤꯁꯤꯡ ꯄꯨꯡ 48ꯒꯤ ꯃꯅꯨꯡꯗ ꯏꯟꯗꯤꯌꯥ ꯊꯥꯗꯣꯛꯇꯨꯅ ꯍꯟꯈꯤꯒꯗꯕꯅꯤ ꯍꯥꯏꯔꯤ꯫ ꯅ꯭ꯌꯨ ꯗꯦꯜꯂꯤꯗ ꯂꯩꯔꯤꯕ ꯄꯥꯀꯤꯁꯇꯥꯅꯤ ꯍꯥꯏ ꯀꯃꯤꯁꯟꯒꯤ ꯗꯤꯐꯦꯟꯁ, ꯃꯤꯂꯤꯇꯔꯤ, ꯅꯦꯚꯦꯜ ꯑꯃꯗꯤ ꯑꯦꯌꯔ ꯑꯦꯗꯚꯥꯏꯖꯔꯁꯤꯡ ꯑꯁꯤ ꯄꯔꯁꯣꯅꯥ ꯅꯣꯟ ꯒ꯭ꯔꯦꯇꯥꯅꯤ ꯍꯥꯏꯅꯁꯨ ꯂꯥꯎꯊꯣꯛꯈꯤꯕꯒ ꯂꯣꯏꯅꯅ ꯆꯌꯣꯜ ꯑꯃꯒꯤ ꯃꯅꯨꯡꯗ ꯏꯟꯗꯤꯌꯥ ꯊꯥꯗꯣꯛꯈꯤꯒꯗꯕꯅꯤ ꯍꯥꯏꯔꯤ꯫ ꯂꯣꯏꯅꯅ ꯏꯁꯂꯥꯃꯥꯕꯥꯗꯇ ꯂꯩꯔꯤꯕ ꯏꯟꯗꯤꯌꯟ ꯍꯥꯏ ꯀꯃꯤꯁꯟꯒꯤ ꯗꯤꯐꯦꯟꯁ, ꯅꯦꯚꯤ, ꯑꯦꯌꯔ ꯑꯦꯗꯚꯥꯏꯖꯔꯁꯤꯡꯁꯨ ꯋꯤꯗ꯭ꯔꯣ ꯇꯧꯔꯒꯅꯤ ꯍꯥꯏꯔꯤ꯫ ꯂꯣꯏꯅꯅ ꯂꯩꯕꯥꯛ ꯑꯅꯤꯃꯛꯀꯤ ꯍꯥꯏ ꯀꯃꯤꯁꯟꯗꯒꯤ ꯁꯔꯚꯤꯁ ꯑꯦꯗꯚꯥꯏꯖꯔꯒꯤ ꯁꯄꯣꯔꯠ ꯁ꯭ꯇꯥꯐꯁꯤꯡꯁꯨ ꯋꯤꯗ꯭ꯔꯣ ꯇꯧꯔꯒꯅꯤ ꯍꯥꯏꯔꯤ꯫